왕은 상관 놓고 또 지원이마 ngày nan xuân lễ dân tình dòng hồng mơ in ngày nu cao cầm tay tu niệm này ngày đêm in ngày nan xuân lễ dân tình dòng hồng mơ in Goodbye. 왕은 상관 놓고 또 지원이마 ꯑꯗꯨꯒꯗꯤ ꯑꯩꯈꯣꯏ ꯁꯨꯃꯥꯏꯅ ꯂꯨꯍꯣꯡꯅꯕꯁꯦ ꯑꯩꯒꯤꯁꯨ ꯑꯍꯥꯟꯕꯅꯤ ꯐꯥꯔꯁ ꯇꯥꯏꯝꯅꯤ ꯂꯥꯏꯐꯇ ꯊꯦꯡꯅꯕꯁꯦ ꯑꯁꯨꯃꯥꯏꯅ ꯕꯣꯔ ꯃꯥꯂꯥ ꯇꯧꯔꯒ ꯑꯗꯨꯒ ꯖꯁ ꯑꯍꯟ ꯃꯌꯥꯝꯅ ꯑꯥꯁꯤꯔꯕꯥꯗ ꯇꯧꯔꯒ ꯐꯤꯖꯤ ꯂꯧꯊꯣꯛꯅꯔꯒ ꯑꯗꯨꯃꯥꯏꯅ ꯇꯧꯔꯗꯅ ꯂꯨꯍꯣꯡꯕꯁꯦ ꯑꯣꯏꯕꯅꯤ ꯃꯌꯥꯝꯗ ꯁ꯭ꯇꯦꯞꯁꯦ ꯑꯩꯅ ꯐꯨꯇꯦꯖ ꯅꯝꯃꯒ ꯃꯌꯥꯝꯗ ꯌꯦꯡꯍꯟꯖꯒꯦ ꯁꯣ ꯃꯌꯥꯝ ꯌꯦꯡꯕꯤꯅꯔꯁꯤ ꯀꯃꯥꯏꯅ ꯂꯨꯍꯣꯡꯕ ꯑꯁꯤ ꯑꯣꯏ ꯍꯥꯏꯔꯗꯅ 왕은 상관 놓고 또 지원이마 ꯑꯩꯈꯣꯏꯒꯤ ꯁ꯭ꯄꯦꯁꯤꯌꯦꯜꯂꯤ ꯑꯩꯈꯣꯏ ꯀꯀꯥꯅ ꯃꯥꯒꯤ ꯁꯨꯀꯣꯏꯅ ꯄꯥꯔꯠꯅꯔ ꯑꯃꯒ ꯂꯩꯃꯤꯟꯅꯔꯝꯃꯒ ꯄꯥꯔꯠꯅꯔꯗꯣ ꯂꯩꯈꯤꯗꯕꯗ ꯑꯩꯈꯣꯏ ꯀꯀꯥꯒꯤ ꯂꯥꯏꯐꯇ ꯑꯦꯝꯇꯤꯅꯦꯁ ꯑꯣꯏꯕꯁꯦ ꯑꯩꯈꯣꯏ ꯀꯅꯥꯅꯁꯨ ꯐꯤꯜ ꯑꯞ ꯇꯧꯕꯁꯨ ꯉꯝꯃꯣꯏ ꯄ꯭ꯂꯁ ꯑꯩꯈꯣꯏꯒꯤ ꯃꯤ ꯑꯃꯒꯤ ꯂꯥꯏꯐꯇ ꯃꯥꯒꯤ ꯂꯥꯏꯐꯁꯦ ꯍꯤꯡꯕꯒꯤꯗꯃꯛꯀꯤ ꯑꯩꯈꯣꯏ ꯔꯤꯖꯟ ꯑꯃ ꯂꯩ ꯃꯤꯗꯨꯒꯤ ꯂꯥꯏꯐꯇ ꯍꯤꯡꯕꯒꯤ ꯃꯥꯒꯤ ꯔꯤꯖꯟ ꯂꯩꯇ꯭ꯔꯗꯤ ꯃꯤꯗꯨꯒꯤ ꯂꯥꯏꯐꯁꯦ ꯑꯩꯈꯣꯏꯒꯤ ꯌꯥꯝꯅ ꯅꯨꯡꯉꯥꯏꯔꯣꯏ ꯍꯥꯏꯕ ꯁꯣ ꯑꯁꯤꯒꯨꯝꯕ ꯃꯆꯥ ꯄꯣꯠꯆꯩ ꯃꯌꯥꯝꯕꯁꯨ ꯂꯩ ꯁꯣ ꯑꯩꯈꯣꯏꯒꯤ ꯁꯣꯁꯥꯏꯇꯤꯗ ꯀꯅꯥꯅ ꯀꯔꯤ ꯇꯧꯔꯦ ꯑꯩꯈꯣꯏ ꯑꯁꯤꯒꯨꯝꯕꯁꯦ ꯌꯦꯡꯅꯗꯕꯤꯗ ꯀꯩꯒꯤꯅꯣ ꯍꯥꯏꯔꯗꯤ ꯑꯩꯒꯤ ꯐꯦꯃꯤꯂꯤꯗ ꯑꯩꯈꯣꯏꯅ ꯀꯔꯤ ꯑꯋꯥꯕ ꯅꯨꯡꯉꯥꯏꯇꯕ ꯅꯪꯒꯤ ꯑꯩꯈꯣꯏꯅꯇ ꯈꯪꯉꯤ ꯁꯣ ꯂꯣꯏꯅꯃꯛꯁꯦ ꯌꯥꯝꯅ ꯈꯜꯂꯒ ꯑꯩꯈꯣꯏꯒꯤ ꯑꯆꯧꯕ ꯑꯍꯟ ꯃꯌꯥꯝꯅ ꯑꯁꯤ ꯗꯤꯁꯤꯁꯟ ꯑꯁꯤ ꯂꯧꯕꯅꯤ ꯕꯠ ꯑꯥꯏ ꯑꯦꯝ ꯁꯣ ꯃꯆ ꯍꯦꯄꯤ ꯐꯣꯔ ꯗꯤꯁ ꯗꯤꯁꯤꯁꯟ ꯑꯗꯨꯒꯗꯤ ꯑꯩ ꯐꯦꯃꯤꯂꯤ ꯃꯦꯝꯕꯔ ꯃꯌꯥꯝꯗꯁꯨ ꯌꯥꯝꯅ ꯄ꯭ꯔꯥꯎꯗ ꯐꯤꯜ ꯇꯧꯔꯤ ꯑꯩꯈꯣꯏꯒꯤ ꯁꯣꯁꯥꯏꯇꯤꯗ ꯑꯁꯨꯃꯥꯏꯅ ꯑꯅꯧꯕ ꯆꯦꯟꯖ ꯑꯁꯤ ꯄꯨꯔꯛꯄꯁꯦ ꯑꯩꯒꯤ ꯐꯦꯃꯤꯂꯤꯒꯤ ꯊ꯭ꯔꯨꯗ ꯌꯥꯝꯅ ꯍꯔꯥꯎꯔꯤ 이마 시대디 남티나로 아코이제 타박 방거니에 돈 없자니에 까리 타봐. BDM니 그이노 이마